ꯎꯔꯤꯡ ꯈꯔ ꯂꯩꯗꯣ ꯑꯗꯨ ꯎꯍꯟꯒꯅꯨ, ꯐꯖꯅ ꯈꯨꯝꯖꯤꯜꯂꯣ꯫ ꯗꯥꯏꯔꯦꯛꯇꯔ, ꯉꯁꯤꯒꯤꯁꯦ ꯀꯔꯤ ꯁꯤꯟ ꯑꯣꯏꯗꯣꯏꯅꯣ? ꯃꯃꯥꯅ ꯃꯆꯥ ꯐꯨꯕꯩ ꯁꯤꯟ ꯑꯣꯏꯗꯣꯏꯅꯦ꯫ ꯌꯥꯝ ꯅꯨꯡꯉꯥꯏꯕ꯭ꯔꯥ? ꯁꯟ ꯀꯤꯁ ꯅꯠꯇꯦ, ꯁꯤ ꯁꯟ ꯔꯦꯞ ꯇꯧꯔꯦ꯫ Hi everyone, welcome back to my channel. ꯑꯩ ꯃꯇꯝ ꯈꯔ ꯒꯦꯞ ꯑꯃꯨꯛ ꯄꯤꯔꯨꯔꯦ, ꯚꯤꯗꯤꯑꯣ ꯅꯝꯕꯒꯤ ꯃꯇꯝꯁꯨ ꯂꯩꯇ꯭ꯔꯦ꯫ ꯉꯁꯤꯅ ꯑꯩꯈꯣꯏ ꯑꯦꯛꯖꯥꯝ ꯇꯧꯋꯦꯕꯀꯣ, ꯑꯗꯨꯗꯨꯒꯤ ꯚꯤꯗꯤꯑꯣ ꯃꯔꯛꯇꯁꯨ ꯁꯦꯝꯕ ꯉꯝꯗ꯭ꯔꯦ, ꯈꯔ ꯍꯧꯖꯤꯜꯂꯝꯃꯒ꯫ ꯑꯗꯣ ꯁꯤꯗꯒꯤꯗꯤ ꯂꯦꯞꯇꯅ ꯅꯝꯃꯛꯅꯕ ꯍꯣꯠꯅꯖꯒꯦ꯫ ꯑꯗꯣ today is the last day of our exam. ꯑꯩꯈꯣꯏ ꯑꯦꯛꯖꯥꯝ ꯉꯁꯤꯅ ꯑꯔꯣꯏꯕ ꯅꯨꯃꯤꯠꯅꯦꯕꯀꯣ꯫ ꯑꯗꯣ ꯉꯁꯤꯗꯤ ꯊꯕꯛꯁꯨ ꯌꯥꯝ ꯌꯥꯝꯃꯦꯕ꯫ ꯑꯩꯈꯣꯏ ꯁꯤꯗꯒꯤ ꯆꯤꯆꯦ ꯑꯃꯒꯤ ꯂꯨꯍꯣꯡꯕꯁꯨ ꯂꯩ, ꯑꯗꯨꯒ ꯑꯩꯈꯣꯏ ꯆꯤꯆꯦ ꯑꯃꯒꯤ ꯍꯩꯖꯤꯡꯄꯣꯠ ꯑꯃꯁꯨ ꯂꯩꯌꯦꯕꯀꯣ꯫ ꯑꯗꯣ ꯂꯨꯍꯣꯡꯕꯗꯤ ꯑꯩ ꯅꯪꯒꯅꯤ ꯍꯥꯏꯕ ꯊꯥꯖꯗ꯭ꯔꯦ, ꯍꯜꯂꯛꯑꯒ ꯍꯩꯖꯤꯡꯄꯣꯠ ꯆꯠꯀꯗꯣꯏꯅꯦꯕ꯫ ꯑꯗꯣ ꯉꯁꯤꯗꯤ ꯄꯨꯔꯥ ꯑꯗꯨꯝ ꯑꯦꯛꯖꯥꯝ ꯍꯦꯛ ꯍꯜꯂꯛꯄ ꯄꯨꯡ 4ꯗ ꯂꯣꯏꯌꯦꯕꯀꯣ꯫ ꯍꯦꯛ ꯍꯜꯂꯛꯄꯒ ꯑꯗꯨꯝ ꯆꯠꯄ ꯌꯥꯅꯕ ꯃꯑꯣꯡꯗ ꯃꯉꯣꯟꯗ ꯀꯣꯂꯦꯖꯇ ꯑꯗꯨꯝ ꯀꯦꯍꯜꯂꯅꯦꯕ꯫ ꯑꯗꯨꯁꯨ ꯑꯗꯨꯝ ꯅꯨꯡꯉꯥꯏꯗꯧ ꯃꯥꯟꯕ ꯑꯩꯅ ꯁꯨꯝ, ꯑꯗꯨꯗꯨꯒꯤ ꯃꯣꯃꯦꯟꯇꯣ ꯁꯨꯝ ꯃꯦꯃꯣꯔꯤꯁ ꯑꯣꯏꯅꯕ ꯅꯝꯖꯜꯂꯒ ꯁꯨꯝ ꯊꯥꯒꯠꯂꯛꯀꯦꯅ ꯇꯧꯕꯅꯦ꯫ ꯑꯗꯣ ꯍꯣꯔꯦꯟ ꯅꯝꯊꯔꯒ ꯑꯗꯨꯝ ꯌꯦꯡꯁꯦ꯫ ꯑꯗꯣ ꯑꯩ ꯍꯧꯖꯤꯛ ꯂꯣꯏꯁꯤꯟꯕ ꯂꯣꯏꯔꯦ꯫ ꯑꯗꯣ today is the last day, ꯉꯁꯤꯅ ꯑꯔꯣꯏꯕꯅꯦ꯫ ꯑꯗꯨꯗꯨꯅ ꯈꯤꯇꯪ ꯏꯁꯥꯗ ꯔꯤꯂꯦꯛꯁꯦꯁꯟ ꯑꯃ ꯐꯪꯉꯦꯕꯀꯣ, ꯑꯦꯛꯖꯥꯝ ꯂꯣꯏꯗꯣꯔꯦ ꯍꯥꯏꯕꯒꯤ꯫ ꯑꯗꯣ ꯆꯠꯂꯒꯦ꯫ ꯑꯩ ꯒꯥꯔꯤ ꯃꯆꯥꯗ ꯆꯠꯇꯣꯏꯅꯦꯕꯀꯣ, ꯑꯗꯨꯅ ꯂꯝꯕꯤꯗꯗꯤ ꯅꯝꯕ ꯐꯔꯛ ꯇꯥꯔꯅꯤ꯫ ꯑꯗꯨꯅ ꯏꯃꯥꯟꯅꯕꯤ ꯑꯃ ꯂꯧꯈꯠꯂꯅꯤ, ꯑꯗꯨꯒ ꯏꯕꯥꯅꯤ ꯄꯨꯟꯅ ꯆꯠꯃꯤꯟꯅꯗꯣꯏꯅꯦ꯫ ꯅꯝꯕ ꯌꯥꯕ ꯃꯇꯥꯡꯗ ꯃꯇꯦꯛ ꯃꯇꯦꯛ ꯈꯔ ꯈꯔ ꯑꯗꯨꯝ ꯅꯝꯖꯔꯛꯀꯦ꯫ So keep watching. ꯍꯜꯂꯛꯄꯗꯒꯤ ꯃꯌꯥꯝꯗꯣ ꯑꯦꯛꯖꯥꯝ ꯍꯣꯜꯗ ꯆꯪꯉꯦ, ꯀꯣꯏꯁꯟꯅ ꯑꯣꯠꯄꯤꯔꯒ ꯊꯣꯔꯛꯄꯅꯦꯕꯀꯣ ꯁꯤꯗ ꯑꯃꯨꯛ꯫ ꯑꯦꯛꯖꯥꯝ ꯅꯨꯡꯉꯥꯏꯕ꯭ꯔꯥ? ꯃꯥ ꯍꯦꯛ ꯕꯦꯛ ꯆꯥꯔꯛꯑꯕ? ꯃꯥ ꯍꯦꯛ ꯕꯦꯛ ꯆꯥꯔꯛꯑꯕ? ꯁꯥꯔꯅꯅꯦ, ꯅꯪ ꯅꯃꯥꯏ ꯅꯃꯤꯠ ꯉꯥꯡꯁꯤꯜꯂꯨ, ꯅꯪ ꯀꯩꯗꯧꯔꯒꯦ? ꯁꯥꯔ, ꯑꯩꯒꯤ ꯀꯩꯝ ꯃꯥ ꯍꯦꯛ ꯕꯦꯛ ꯆꯥꯔꯛꯄ, ꯑꯩ ꯍꯔꯥꯎꯔꯦ꯫ ꯑꯩ ꯉꯁꯥꯏ ꯀꯦꯒꯦ꯫ ꯃꯦꯀꯞ ꯑꯥꯔꯇꯤꯁ꯫ ꯑꯩꯉꯣꯟꯗꯁꯨ ꯌꯥꯎꯔꯤꯅꯤ꯫ ꯎꯔꯤꯡ ꯈꯔ ꯂꯩꯗꯣ ꯑꯗꯨ ꯎꯍꯟꯒꯅꯨ, ꯐꯖꯅ ꯈꯨꯝꯖꯤꯜꯂꯣ꯫ ꯉꯁꯤꯒꯤꯁꯦ ꯀꯔꯤ ꯁꯤꯟ ꯑꯣꯏꯗꯣꯏꯅꯣ? ꯃꯃꯥꯅ ꯃꯆꯥ ꯐꯨꯕꯩ ꯁꯤꯟ ꯑꯣꯏꯗꯣꯏꯅꯦ꯫ ꯑꯗꯨꯗꯤ ꯅꯪ ꯀꯅꯥꯒ ꯂꯩꯍꯧꯗꯣꯏꯅꯣ? ꯆꯠꯂꯣꯔꯥ? ꯉꯥꯏꯈꯣ, ꯆꯠꯃꯤ ꯅꯣꯏ ꯉꯥꯏꯍꯥꯛꯇꯪ ꯉꯥꯏꯕ ꯀꯩꯗꯧꯒꯦ? ꯀꯅꯥꯒ ꯂꯥꯛꯇꯣꯏꯅꯣ ꯍꯥꯏꯕꯅꯦ꯫ ꯊꯣꯛꯃꯤꯟꯅꯁꯦ ꯍꯥꯏꯕ꯫ ꯌꯥꯝ ꯐꯠꯇꯦ꯫ ꯑꯁ, ꯀꯔꯤꯅꯣ? ꯀꯔꯤ ꯐꯥꯎꯟꯗꯦꯁꯟꯅꯣ ꯑꯗꯨꯕꯣ? ꯁꯤꯁꯦ ꯃꯥꯒꯤ ꯀꯩꯅꯣ ꯃꯌꯥꯝꯁꯦ꯫ ꯐꯥꯎꯟꯗꯦꯁꯟ ꯅꯠꯇ꯭ꯔꯥ ꯑꯗꯨꯗꯣ? ꯆꯨꯝꯃꯝꯒꯅꯤ, ꯑꯩꯈꯣꯏ ꯂꯣꯏ ꯈꯪꯉꯦ꯫ ꯈꯪꯉꯤꯁꯤꯕꯣ꯫ ꯄꯨꯡꯁꯨ ꯊꯦꯡꯖꯤꯜꯂꯛꯄꯒꯤ ꯀꯦꯕꯗꯨꯁꯨ ꯃꯦꯟ ꯃꯥꯟ ꯇꯥꯅ ꯐꯖꯅ ꯐꯨꯜꯗ ꯀꯦꯔꯒ ꯂꯥꯛꯇ꯭ꯔꯦꯕꯀꯣ꯫ ꯄꯤꯁꯨꯝ ꯌꯦꯛꯍꯜꯂꯒ ꯃꯥꯏ ꯈꯔ ꯊꯥꯔꯒ ꯑꯗꯨꯝ ꯊꯣꯔꯛꯑꯦ꯫ ꯑꯗꯨꯝ ꯃꯈꯥ ꯇꯥꯕ ꯑꯩ ꯌꯨꯝꯗ ꯑꯗꯨꯝ ꯆꯪꯉꯒ ꯂꯣꯏꯁꯤꯜꯂꯒꯦꯅ ꯈꯜꯂꯒ ꯊꯣꯔꯛꯄꯅꯦꯕꯀꯣ꯫ ꯑꯗꯩ ꯆꯉꯥꯡꯈꯩꯗꯩ ꯊꯣꯔꯛꯄꯗ ꯂꯝꯕꯤꯗꯨꯁꯨ ꯈꯔ ꯁꯝꯕꯅꯦꯅ ꯆꯠꯂꯒ ꯀꯣꯏꯊꯣꯛꯈꯤꯗꯅ ꯑꯃꯨꯛ ꯊꯦꯡꯗꯣꯛꯈ꯭ꯔꯦꯕ꯫ ꯑꯗꯨꯗꯨꯅ ꯅꯨꯃꯤꯗꯥꯡꯁꯦ ꯃꯝꯖꯜꯂꯛꯑꯦ ꯑꯩꯈꯣꯏꯅ ꯂꯪꯊꯕꯥꯜ ꯁ꯭ꯋꯥꯏ ꯌꯧꯔꯛꯄꯁꯤꯗ꯫ ꯑꯗꯩ ꯁꯨꯝ ꯊꯧꯔ ꯂꯥꯛꯄꯁꯤꯗ ꯏꯪꯕꯅ ꯀꯩꯅꯣꯝ ꯇꯧꯔꯕ, ꯒꯥꯔꯤ ꯊꯧ ꯉꯝꯗ꯭ꯔꯦꯕꯀꯣ꯫ ꯑꯗꯨꯗ ꯏꯕꯥꯅꯤꯗꯣ ꯑꯁꯥꯕ ꯑꯃꯃꯝ ꯊꯛꯈꯤꯁꯦꯅ, ꯀꯣꯐꯤ ꯑꯃꯃꯝ ꯊꯛꯈꯤꯁꯤꯅ ꯂꯝꯕꯤꯗ ꯄꯜꯂꯒ ꯀꯣꯐꯤ ꯑꯃꯃꯝ ꯊꯛꯄ ꯆꯪꯉꯛꯄꯅꯦ꯫ ꯀꯥꯏꯗꯒꯤ ꯈꯨꯏꯪ ꯑꯃ ꯇꯧꯋꯦꯕ꯫ ꯑꯗꯨꯗꯨꯅ ꯀꯣꯐꯤ ꯊꯛꯄ ꯆꯪꯉꯛꯑꯦ꯫ ꯏꯪꯕꯒꯤꯅꯦ ꯏꯕꯥꯅꯤ ꯒꯥꯔꯤ ꯊꯧ ꯉꯝꯃꯛꯇ꯭ꯔꯦ, ꯏꯪꯃꯟꯗꯅ꯫ ꯁꯤ ꯊꯛꯆꯜꯂꯒ ꯑꯃꯨꯛ ꯊꯧꯈ꯭ꯔꯁꯤ꯫ ꯑꯃꯨꯛ ꯆꯠꯂꯦ ꯍꯜꯂꯛꯑꯒ꯫ ꯃꯌꯨꯡ ꯍꯥꯟꯕꯝ ꯁꯥꯗꯥꯏꯅꯦ ꯑꯗꯨꯝ ꯄꯣꯠ꯫ ꯇꯨꯀꯠꯆꯩ, ꯃꯌꯨꯡ ꯍꯥꯟꯕꯝ ꯁꯥꯗꯥꯏꯅꯦ꯫ ꯁꯨꯂꯥꯞ ꯊꯤꯌꯨ꯫ ꯑꯩ ꯁꯤꯔꯦ꯫ ꯊꯣꯡꯒꯥꯟ ꯊꯤꯔꯤꯅꯦ ꯅꯪꯕꯣ꯫ ꯇꯣ, ꯁꯤꯗ ꯅꯨꯄꯤ ꯑꯃ ꯀꯦꯔꯒ ꯆꯠꯈ꯭ꯔꯦ꯫ ꯑꯣꯏꯔꯝꯃꯅꯤ꯫ ꯀꯥꯏꯗ? ꯑꯗꯨꯝ ꯆꯪꯉꯣ꯫ ꯑꯣꯏꯔꯝꯃꯣꯏꯌꯦ꯫ ꯁꯤꯅꯦ, ꯁꯤꯅꯦ꯫ ꯑꯥꯗ ꯃꯌꯨꯡ ꯍꯥꯟꯕꯝ ꯑꯃ ꯁꯥꯔꯦ꯫ ꯁꯣꯏꯗ꯭ꯔꯦ, ꯋꯥꯟ ꯇꯧꯐꯝ ꯂꯩꯔꯦ ꯁꯤꯗ꯫ ꯀꯌꯥꯅꯣ ꯃꯌꯨꯡ ꯍꯥꯜꯂꯤꯗꯣ? ꯍꯦ, ꯎꯅꯤ ꯅꯪꯁꯨ꯫ ꯃꯤ ꯊꯣꯛꯅꯔꯦ, ꯐꯔꯦ, ꯃꯤ ꯆꯠꯅꯈꯤꯕꯅꯦ ꯑꯩꯅ ꯄꯥꯝꯃꯤꯁꯦ꯫ ꯌꯥꯔꯦ, ꯁ꯭ꯋꯥꯏꯗ ꯈꯥꯝꯁꯦ꯫ ꯑꯩꯒ ꯆꯠꯃꯤꯟꯅꯒꯗꯕ ꯆꯤꯆꯦꯗꯣ ꯑꯩ ꯉꯥꯏꯔꯒ ꯂꯩꯔꯝꯕꯗꯒꯤ ꯑꯩꯈꯣꯏ ꯆꯦ ꯊꯣꯏꯅ ꯑꯩ ꯍꯦꯟꯅ ꯆꯪꯉꯒ ꯂꯣꯏꯁꯤꯟꯗ꯭ꯔꯦꯕꯀꯣ꯫ ꯑꯗꯨꯝ ꯃꯅꯨꯡꯗ ꯂꯤꯠꯂꯛꯄ ꯐꯨꯔꯤꯠꯇꯣ ꯑꯗꯨꯗ ꯑꯗꯨꯝ ꯐꯅꯦꯛꯁꯦ ꯁꯦꯠꯆꯜꯂꯒ ꯑꯗꯨꯝ ꯆꯠꯂꯦꯕ꯫ ꯀꯩꯁꯨ ꯌꯥꯝꯅ ꯂꯣꯏꯁꯤꯟ ꯈꯣꯠꯆꯤꯟꯕ ꯇꯧꯔꯨꯗ꯭ꯔꯦ, ꯄꯨꯡꯁꯨ ꯊꯦꯡꯉꯦꯅ꯫ ꯁ꯭ꯋꯥꯏꯗ ꯍꯥꯞꯄꯣ꯫ ꯍꯥꯏꯌꯣꯗꯅꯕꯨ ꯃꯤ ꯃꯥꯡꯗꯗꯤ ꯏꯀꯥꯏꯖꯩ꯫ ꯉꯁꯤꯒꯤꯁꯨ ꯚ꯭ꯂꯣꯛ ꯊꯥꯒꯠꯇꯣꯏꯔꯣ ꯅꯪꯁꯦ? ꯀꯌꯥꯗ ꯆꯤꯜꯂ ꯂꯩꯔꯦ꯫ ꯍꯦꯠ꯫ ꯋꯥꯔ ꯃꯥꯜꯂꯦ, ꯂꯦꯞꯊ ꯑꯃ ꯆꯠꯈ꯭ꯔꯦ, ꯃꯣꯏ ꯑꯅꯤꯕꯨꯗꯤ ꯂꯩꯔꯦ꯫ ꯀꯅꯥꯅꯣꯃꯦ? ꯅꯪ ꯁꯝꯗ ꯍꯥꯞꯄꯤꯔꯣ? ꯅꯠꯇꯦ, ꯉꯔꯥꯡ ꯊꯥ꯫ ꯀꯥꯞꯄꯔꯣꯏꯗ꯫ Every day with you is magic. Every kiss is better than the last. It's a ꯍꯧꯖꯤꯛꯇꯤ ꯆꯠꯂꯨ ꯈꯣꯠꯂꯨꯕ ꯃꯌꯥꯝꯗꯨꯒꯤ ꯃꯥꯏ ꯇꯥꯊꯣꯛꯄ ꯄꯨꯡꯂꯣꯏ ꯂꯣꯏꯔꯦ꯫ ꯉꯁꯥꯏꯗꯒꯤ ꯅꯝꯊꯥꯛꯅ ꯈꯨꯠꯁꯦꯝꯅ ꯈꯨꯝꯖꯤꯜꯂꯝꯕ ꯎꯔꯤꯡꯁꯤꯡꯁꯨ ꯍꯧꯖꯤꯛꯇꯤ ꯊꯣꯔꯛꯑꯦ꯫ ꯑꯗꯨꯅ ꯃꯈꯥ ꯇꯥꯅ ꯐꯖꯕꯤ ꯁꯥꯕꯒꯤ ꯀꯥꯟꯅꯕ ꯂꯩꯇ꯭ꯔꯦ꯫ ꯁꯣ, ꯉꯁꯤꯒꯤ ꯑꯣꯏꯅꯗꯤ ꯃꯇꯥꯡ ꯑꯁꯤꯗ ꯚꯤꯗꯤꯑꯣ ꯂꯣꯏꯁꯤꯟꯖꯔꯒꯦ꯫ Thank you very much everyone for watching. Good night. Bye bye.